"ꯏꯃꯥ, ꯏꯃꯥ, ꯑꯩ ꯀꯩꯅꯣꯝ ꯇꯧꯈ꯭ꯔꯦ ꯏꯁꯥꯁꯦ!" ꯄꯥꯈꯠꯅ ꯂꯥꯛ ꯂꯥꯛꯇꯅ ꯀꯧꯔꯒ ꯆꯦꯟꯁꯤꯜꯂꯛꯏ꯫ ꯃꯃꯥ ꯑꯗꯨꯗꯤ ꯁꯨꯃꯥꯡ ꯃꯆꯤꯗ ꯐꯛ ꯑꯃ ꯊꯥꯗꯨꯅ ꯄꯣꯂꯥꯡ ꯆꯥꯕꯗꯣ ꯍꯧꯕꯗ ꯉꯥꯏꯔꯤ꯫ ꯕꯣꯏꯆꯥꯅ ꯐꯤꯡꯅ ꯆꯦꯜꯂꯛꯄꯗꯨ ꯎꯔꯒ ꯕꯣꯏꯆꯥꯒꯤ ꯃꯃꯥ ꯕꯤꯅꯥꯅ ꯃꯆꯥꯗ ꯑꯣꯟꯁꯤꯟꯗꯨꯅ ꯑꯁꯨꯝꯅ ꯂꯥꯎꯔꯛꯏ, "ꯍꯩ ꯍꯩ, ꯀꯩꯗꯧꯔꯦ? ꯅꯪꯅ ꯑꯗꯨꯛ ꯐꯤꯡꯅ ꯆꯦꯜꯂꯛꯏꯕꯗꯨꯗꯤ ꯀꯅꯥ ꯀꯩꯗꯧꯕ ꯌꯥꯎꯔꯒꯦ ꯍꯥꯏꯕꯅꯤ ꯅꯪꯕꯣ?" ꯕꯣꯏꯆꯥ ꯃꯔꯩ ꯑꯗꯨ ꯇꯠ ꯇꯠ ꯇꯧꯗꯨꯅ ꯍꯥꯏꯔꯛꯏ, "ꯑꯩꯈꯣꯏ ꯏꯪꯈꯣꯜ, ꯑꯩꯈꯣꯏꯒꯤ ꯏꯪꯈꯣꯜꯗ꯫" "ꯁꯦꯡꯅ ꯍꯥꯏꯌꯨꯅꯦ ꯕꯣꯏꯆꯥ, ꯅꯪꯕꯣ ꯏꯪꯈꯣꯜ ꯀꯩꯗꯧꯔꯦ ꯍꯥꯏꯕꯅꯣ?" ꯆꯦꯟꯁꯤꯜꯂꯛꯂꯤꯕ ꯃꯆꯥꯒꯤ ꯃꯀꯣꯛꯇ ꯇꯞꯅ ꯅꯥꯟꯕꯤ ꯕꯤꯅꯥꯅ꯫ ꯕꯣꯏꯆꯥ ꯍꯧꯖꯤꯛꯁꯨ ꯄꯥꯈꯠꯄꯗꯣ ꯐꯠꯇ꯭ꯔꯤ꯫ "ꯏꯃꯥ, ꯑꯩꯈꯣꯏ ꯃꯅꯤꯡꯒꯤ ꯏꯪꯈꯣꯜꯗ ꯃꯤ ꯑꯃ, ꯃꯤ ꯑꯃ!" ꯑꯁꯤ ꯍꯥꯏꯔꯒ ꯀꯞꯊꯣꯔꯛꯏ ꯕꯣꯏꯆꯥꯗꯣ꯫ ꯕꯤꯅꯥꯁꯨ ꯃꯆꯥꯒꯤ ꯃꯑꯣꯡꯗ ꯍꯥꯏꯐꯦꯠ ꯄꯥꯈꯠꯅ ꯍꯥꯏꯖꯔꯛꯏ, "ꯏꯪꯈꯣꯜꯗ ꯃꯤ ꯀꯩꯗꯧꯍꯧꯔꯒꯦꯕ? ꯁꯦꯡꯅ ꯑꯃꯨꯛꯇ ꯇꯝꯃꯨꯁꯤ ꯏꯃꯥꯗ꯫" ꯕꯣꯏꯆꯥꯅ, "ꯃꯤ ꯑꯃ ꯁꯤꯔꯒ ꯂꯩꯍꯧꯔꯦ ꯏꯃꯥ꯫" "ꯍꯥ? ꯀꯩ ꯍꯥꯏꯕ ꯕꯣꯏꯆꯥ?" ꯕꯤꯅꯥꯗꯨ ꯐꯨꯛ ꯍꯧꯒꯠꯂꯤ꯫ ꯇꯥꯔꯤꯕ ꯄꯥꯎ ꯑꯗꯨ ꯁꯦꯡꯂꯕ꯭ꯔꯥ ꯍꯥꯏꯕꯒꯤ ꯋꯥꯈꯜꯗ ꯆꯞ ꯌꯨꯡꯅ ꯑꯗꯨꯃꯛ ꯂꯦꯞꯇꯨꯅ ꯂꯩꯈ꯭ꯔꯦ꯫ ꯕꯤꯅꯥꯅ ꯑꯃꯨꯛ, "ꯍꯧꯒꯠꯂꯨꯁꯤ, ꯆꯠꯁꯤꯁꯤ, ꯏꯃꯥꯒꯤ ꯌꯦꯡꯉꯨꯁꯤ, ꯂꯥꯛꯑꯣ꯫" ꯕꯣꯏꯆꯥ ꯃꯉꯛ ꯑꯗꯨ ꯐꯠ ꯐꯠ ꯍꯥꯏꯔꯒ, "ꯑꯩ ꯉꯝꯃꯣꯏ ꯏꯃꯥ, ꯑꯩ ꯉꯝꯃꯣꯏ꯫" "ꯀꯩꯒꯤꯅꯣ ꯅꯪꯅ ꯑꯗꯨꯛ ꯌꯥꯝꯅ ꯀꯤꯔꯤꯕꯗꯣ? ꯏꯃꯥꯁꯨ ꯌꯥꯎꯗꯧꯔꯤꯕꯁꯤꯗꯤ꯫ ꯍꯧꯒꯠꯂꯣ ꯂꯥꯛꯑꯣ, ꯏꯃꯥꯒ ꯆꯠꯂꯁꯤ꯫" ꯕꯣꯏꯆꯥꯗꯨ ꯃꯈꯥꯗ ꯀꯨꯟꯊꯗꯨꯅ ꯂꯩꯔꯝꯕꯗꯒꯤ ꯃꯃꯥꯅ ꯍꯥꯏꯕꯗꯒꯤ ꯇꯞꯅ ꯍꯧꯒꯠꯂꯛꯏ꯫ "ꯏꯃꯥ, ꯑꯩ ꯃꯤꯍꯨꯜꯁꯦ ꯀꯩꯅꯣꯝ ꯇꯧꯈ꯭ꯔꯦ꯫ ꯑꯩ ꯏꯁꯥꯁꯦ ꯄꯥꯈꯠꯄꯅ ꯅꯤꯛꯈ꯭ꯔꯦ꯫" ꯕꯤꯅꯥ ꯃꯆꯥꯒꯤ ꯃꯃꯥꯏꯗ ꯅꯥꯟꯕꯤꯔꯒ ꯑꯃꯨꯛ, "ꯀꯩꯁꯨ ꯇꯧꯔꯣꯏꯁꯤ, ꯏꯃꯥꯅ ꯏꯁꯤꯡ ꯀꯜꯂꯨꯒꯦ, ꯅꯪ ꯑꯁꯤꯗ ꯂꯩꯔꯝꯃꯨ꯫" ꯕꯤꯅꯥꯗꯨ ꯏꯃꯨꯡꯗ ꯆꯪꯈ꯭ꯔꯤ ꯏꯁꯤꯡ ꯀꯟꯅꯕꯒꯤꯗꯃꯛ꯫ ꯕꯣꯏꯆꯥ ꯑꯀꯣꯏꯕꯗꯨ ꯌꯦꯡꯉꯒ, "ꯑꯩ ꯏꯃꯥꯒꯤ ꯃꯅꯥꯛꯇ ꯑꯣꯏꯅ ꯂꯩꯖꯔꯨꯔꯒꯦ꯫" ꯄ꯭ꯔꯞ ꯄ꯭ꯔꯞ ꯆꯦꯟꯁꯤꯟꯈ꯭ꯔꯦ ꯏꯃꯨꯡꯗ꯫ ꯕꯤꯅꯥꯁꯨ ꯏꯁꯤꯡ ꯈꯨꯖꯥꯏ ꯑꯃ ꯀꯟꯗꯨꯅ ꯄꯨꯊꯣꯔꯛꯄꯅꯤ꯫ "ꯍꯩꯃꯥ, ꯑꯥꯗ ꯑꯗꯨꯝ ꯂꯩꯔꯝꯃꯨ ꯌꯥꯗ꯭ꯔꯣ ꯅꯪꯕꯣ?" "ꯇꯜꯂꯦ ꯑꯩ, ꯄꯤꯔꯛꯑꯣ, ꯀꯗꯥꯏꯅꯣ ꯏꯁꯤꯡꯗꯣ ꯏꯃꯥ?" ꯕꯤꯅꯥꯅ, "ꯁꯦ ꯁꯦ, ꯊꯛꯄ ꯂꯣꯏꯔꯒ ꯅꯀꯣꯛ ꯑꯗꯣ ꯈꯔꯁꯨ ꯄꯣꯞ ꯄꯣꯞ ꯊꯥꯖꯤꯜꯂꯨ꯫" ꯈꯨꯖꯥꯏ ꯑꯗꯨ ꯕꯣꯏꯆꯥꯗ ꯄꯤꯈ꯭ꯔꯦ꯫ ꯕꯣꯏꯆꯥ ꯏꯁꯤꯡ ꯈꯨꯖꯥꯏ ꯑꯗꯨ ꯂꯧꯔꯒ ꯊꯨꯅ ꯒꯠ ꯒꯠ ꯊꯛꯆꯤꯜꯂꯤ꯫ ꯃꯄꯥꯜꯗ ꯊꯨꯅ ꯊꯣꯛꯈ꯭ꯔꯒ ꯃꯀꯣꯛ ꯑꯗꯨ ꯏꯁꯤꯡ ꯊꯥꯔꯤ꯫ "ꯅꯤ ꯑꯃ ꯇꯥꯏ ꯏꯁꯥꯁꯦ, ꯉꯥꯏꯍꯥꯛꯇꯤ ꯀꯣꯛ ꯆꯥꯎꯕꯤ ꯀꯥꯏ꯫" ꯕꯤꯅꯥ ꯊꯨꯅ ꯃꯐꯤ ꯑꯗꯨ ꯁꯦꯝꯖꯤꯜꯂꯒ, "ꯊꯨꯔꯣ ꯑꯉꯥꯡ, ꯆꯠꯂꯁꯤ ꯂꯥꯛꯑꯣ꯫" "ꯍꯣꯏ ꯏꯃꯥ꯫" ꯈꯨꯖꯥꯏꯗꯨ ꯃꯥꯡꯒꯣꯜꯒꯤ ꯎꯈꯣꯛ ꯇꯦꯟꯗ ꯊꯅꯝꯃꯒ ꯃꯃꯥ ꯃꯆꯥ ꯑꯗꯨ ꯄꯨꯟꯅ ꯊꯣꯛꯃꯤꯟꯅꯔꯛꯏ꯫ ꯕꯤꯅꯥ ꯆꯠꯅ ꯆꯠꯅ ꯍꯪꯉꯛꯏ, ꯕꯣꯏꯆꯥꯗ, "ꯀꯗꯥꯏꯗꯅꯣꯃꯤ ꯂꯩꯍꯧꯔꯤꯕꯣ? ꯇꯁꯦꯡ ꯇꯁꯦꯡꯅꯕꯨ ꯂꯩꯍꯧꯕ꯭ꯔꯥ? ꯅꯪꯒꯤ ꯃꯤꯠꯅ ꯁꯦꯔꯥꯟ ꯇꯨꯔꯥꯟ ꯎꯕꯗꯤ ꯅꯠꯇꯦꯀꯣ?" ꯕꯣꯏꯆꯥꯁꯨ ꯊꯨꯅ ꯄꯥꯎꯈꯨꯝ ꯄꯤꯔꯛꯏ, "ꯅꯠꯇꯦꯃꯤ ꯏꯃꯥ, ꯑꯩ ꯇꯁꯦꯡꯅ ꯃꯤꯠ ꯑꯁꯤꯅ ꯎꯔꯛꯑꯕꯅꯤ꯫ ꯀꯅꯥꯅꯣ ꯍꯥꯏꯕꯗꯤ ꯅꯥꯄꯤ ꯃꯔꯛꯅꯤꯅ ꯃꯌꯦꯛ ꯁꯦꯡꯅꯗꯤ ꯎꯔꯛꯇ꯭ꯔꯤ꯫ ꯑꯗꯨꯕꯨ ꯇꯁꯦꯡ ꯇꯁꯦꯡꯂꯕꯅꯤ ꯏꯃꯥ꯫" ꯕꯤꯅꯥ ꯃꯨꯔꯨꯝ ꯃꯨꯔꯨꯝ ꯁꯣꯜꯂꯒ, "ꯀꯅꯥꯕꯨ ꯑꯣꯏꯔꯤꯕ ꯖꯥꯠꯅꯣꯅꯦ? ꯁꯤꯐꯝ ꯏꯔꯩ ꯂꯩꯇꯕꯒꯨꯝ ꯃꯤꯒꯤ ꯋꯥꯄꯜ ꯑꯁꯤꯗ꯫" ꯃꯅꯤꯡ ꯏꯪꯈꯣꯜ ꯌꯧꯁꯤꯜꯂꯛꯀꯗꯧꯔꯤ꯫ ꯕꯣꯏꯆꯥꯗꯤ ꯃꯁꯥꯗꯨ ꯀꯤꯕ ꯍꯧꯔꯛꯂꯤ꯫ "ꯏꯃꯥ, ꯂꯩꯔꯝꯂꯕꯗꯤ ꯀꯃꯥꯏ ꯇꯧꯅꯤ?" ꯃꯐꯝ ꯑꯗꯨ ꯌꯧꯕꯒ ꯎꯔꯤ, ꯅꯥꯄꯤ ꯃꯊꯛꯇ ꯇꯦꯟꯖꯤꯡꯅ ꯇꯥꯔꯤꯕꯗꯨ꯫ ꯕꯤꯅꯥꯅ ꯊꯨꯅ, "ꯀꯩꯅꯣ? ꯑꯁꯤꯗꯤ ꯇꯦꯟꯖꯤꯡ ꯅꯠꯇ꯭ꯔꯅꯤ?" ꯋꯥꯁꯤ ꯍꯥꯏꯅ ꯍꯥꯏꯅ ꯇꯦꯟꯖꯤꯡꯒꯤ ꯃꯅꯥꯛꯇ ꯕꯤꯅꯥ ꯑꯗꯨ ꯊꯨꯅ ꯆꯦꯟꯁꯤꯟꯈ꯭ꯔꯦ꯫ ꯃꯈꯣꯜ ꯑꯗꯨ ꯅꯤꯛꯂꯤ ꯅꯤꯛꯂꯤ, "ꯏꯕꯨꯡꯉꯣ, ꯅꯪꯕꯨ ꯑꯃꯨꯛꯇ ꯂꯥꯎꯅꯦꯍꯦ꯫ ꯅꯪꯒꯤ ꯗꯗꯥ ꯇꯦꯟꯖꯤꯡꯁꯤ꯫ ꯂꯥꯛꯎ, ꯅꯪꯕꯨ ꯑꯃꯨꯛꯇ ꯊꯨꯅ ꯂꯥꯛꯎ꯫" ꯕꯣꯏꯆꯥ ꯋꯥꯗꯨ ꯇꯥꯕꯗ ꯃꯃꯥꯒꯤ ꯃꯅꯥꯛꯇ ꯊꯨꯅ ꯆꯦꯟꯁꯤꯜꯂꯛꯏ꯫ "ꯏꯃꯥ, ꯀꯩꯅꯣ ꯇꯧꯔꯤꯕ ꯃꯇꯧ ꯑꯁꯤꯕꯨ? ꯗꯗꯥ ꯇꯦꯟꯖꯤꯡ, ꯗꯗꯥ, ꯅꯪꯗꯤ ꯑꯩꯈꯣꯏ ꯃꯤꯌꯥꯝ ꯊꯥꯗꯣꯛꯇꯨꯅ ꯆꯠꯂꯕ꯭ꯔꯣ?" ꯕꯤꯅꯥ ꯀꯞꯅ ꯀꯞꯅ, "ꯏꯆꯥ ꯑꯁꯤ ꯃꯇꯤꯟ ꯀꯣꯡꯒꯣꯟ ꯀꯥꯗꯨꯅ ꯃꯃꯤꯠ ꯑꯁꯤ ꯄꯥꯡꯊꯣꯛꯇꯨꯅ ꯑꯩꯈꯣꯏꯕꯨ ꯌꯦꯡꯗꯨꯅ ꯂꯩꯔꯦ ꯍꯥꯏꯕꯅꯤ꯫ ꯅꯪꯕꯨ ꯑꯩꯈꯣꯏꯅ ꯀꯧꯕꯁꯤ ꯇꯥꯔꯕꯗꯤ ꯍꯧꯒꯠꯂꯨꯅꯦꯍꯦ ꯅꯨꯄꯥ ꯃꯆꯥ ꯅꯪꯕꯣ꯫" ꯕꯣꯏꯆꯥ ꯌꯥꯝꯅ ꯁꯥꯎꯅ, "ꯀꯅꯥꯅꯣ ꯑꯩꯒꯤ ꯏꯌꯥꯝꯕꯕꯨ ꯍꯥꯠꯂꯝꯂꯤꯕꯁꯤ? ꯑꯩꯒꯤ ꯗꯗꯥꯅ ꯀꯅꯥꯗ ꯀꯔꯤ ꯂꯥꯟꯈ꯭ꯔꯒꯦ ꯁꯨꯃꯥꯏꯅ ꯊꯝꯕꯤꯔꯝꯂꯤꯕꯁꯤ?" ꯊꯨꯅ ꯍꯧꯒꯠꯇꯨꯅ ꯂꯥꯎꯕ ꯍꯧꯔꯛꯏ, "ꯍꯣ ꯂꯩꯀꯥꯏ, ꯂꯩꯀꯥꯏ, ꯑꯩꯈꯣꯏ ꯗꯥ ꯇꯦꯟꯖꯤꯡꯁꯦ ꯀꯩꯅꯣꯝ ꯇꯧꯈ꯭ꯔꯦ꯫ ꯑꯩꯈꯣꯏꯒꯤ ꯃꯇꯦꯡ ꯑꯃꯨꯛꯇꯗꯤ ꯄꯥꯡꯕꯤꯌꯨ꯫ ꯂꯩꯀꯥꯏ, ꯂꯩꯀꯥꯏ, ꯇꯥꯔꯕꯗꯤ ꯑꯃꯨꯛꯇ ꯊꯣꯛꯄꯤꯔꯛꯑꯣ ꯃꯌꯥꯝ꯫" ꯂꯩꯕꯥꯛ ꯃꯈꯥꯗ ꯀꯨꯟꯗꯨꯅ ꯀꯞꯄꯤ ꯕꯣꯏꯆꯥꯗꯣ꯫ ꯀꯞꯄ ꯂꯥꯎꯕꯒꯤ ꯃꯈꯣꯜ ꯇꯥꯕꯗ ꯊꯪꯅꯕꯗ ꯂꯩꯔꯤꯕ ꯑꯅꯛꯄ ꯌꯨꯝꯁꯤꯡꯗꯨꯗꯒꯤ, "ꯀꯅꯥ ꯀꯔꯤ ꯇꯧꯕ ꯌꯥꯎꯔꯕ ꯖꯥꯠꯅꯣ ꯈꯨꯜ ꯑꯁꯤꯗꯕꯨ ꯅꯨꯡꯁꯥ ꯁꯥꯒꯠꯂꯛꯄꯁꯤꯗ ꯀꯣꯏꯔꯥꯎ ꯂꯥꯎꯔꯛꯏꯕꯁꯤꯕꯣ?" ꯅꯨꯄꯤ ꯑꯃꯅ ꯑꯃꯨꯛ, "ꯍꯩ, ꯆꯥꯎꯕꯤ, ꯂꯥꯎꯅꯦ ꯅꯣꯏꯕꯣ, ꯃꯤ ꯁꯤꯕ ꯌꯥꯎꯔ ꯃꯥꯜꯂꯦꯅꯦꯍꯦ, ꯌꯦꯡꯉꯨꯁꯤ ꯂꯥꯎꯅꯦ꯫" ꯃꯌꯥꯝ ꯑꯗꯨ ꯃꯍꯩ ꯃꯍꯩ ꯆꯦꯟꯊꯣꯛꯅꯔꯛꯏ꯫ "ꯏꯁ, ꯀꯔꯤ ꯃꯇꯧ ꯀꯧꯕꯒꯦ ꯑꯁꯤꯗꯤ? ꯃꯃꯤꯠ ꯑꯁꯤ ꯄꯥꯡꯂꯒ ꯇꯥꯔꯒ ꯂꯩꯔꯦ꯫" ꯃꯌꯥꯝ ꯑꯗꯨ ꯄꯨꯡꯂꯥꯡ ꯂꯥꯡꯈ꯭ꯔꯦ ꯃꯐꯝ ꯑꯁꯤꯗ꯫ ꯇꯦꯟꯖꯤꯡꯒꯤ ꯃꯃꯥꯁꯨ ꯄꯥꯎ ꯑꯗꯨ ꯇꯥꯔ ꯃꯥꯜꯂꯤ꯫ ꯆꯦꯜꯂꯛꯇꯨꯅ ꯃꯆꯥꯅ ꯁꯤꯗꯨꯅ ꯇꯥꯔꯤꯕ ꯃꯐꯝ ꯑꯗꯨꯗ ꯀꯤꯠ ꯐꯝꯊꯔꯒ ꯑꯁꯨꯝꯅ ꯇꯦꯡꯊꯥꯖꯔꯛꯏ, "ꯀꯩꯅꯣ ꯑꯩꯒꯤ ꯏꯆꯥꯅ ꯇꯧꯔꯝꯂꯤꯕꯁꯤꯕꯨ? ꯏꯃꯥꯒꯤ ꯇꯦꯟꯖꯤꯡ, ꯅꯪ ꯏꯃꯥꯅ ꯀꯧꯕꯁꯤ ꯇꯥꯔꯕꯗꯤ ꯅꯃꯤꯠ ꯄꯥꯡꯉꯨꯁꯤ꯫" ꯃꯆꯥꯕꯨ ꯄꯥꯡꯒꯠꯇꯨꯅ ꯀꯞꯂꯤ꯫ "ꯁꯦꯕ, ꯅꯃꯤꯠ ꯄꯥꯡꯉꯨꯁꯤ꯫ ꯅꯪ ꯏꯃꯥꯕꯨ ꯅꯨꯡꯁꯤꯗ꯭ꯔꯕ꯭ꯔꯣ? ꯉꯔꯥꯡꯇ ꯍꯔꯥꯎ ꯍꯔꯥꯎ ꯆꯥꯛ ꯆꯥꯃꯤꯟꯅꯔꯝꯃꯒ ꯏꯆꯥꯅ ꯇꯧꯔꯝꯂꯤꯕꯁꯤ ꯀꯔꯤꯅꯣ? ꯏꯃꯥ ꯌꯦꯡꯕ ꯉꯝꯗ꯭ꯔꯦ ꯍꯥꯏꯕꯅꯤ꯫ ꯌꯨꯝ ꯆꯠꯂꯁꯤ ꯂꯥꯛꯑꯣ, ꯏꯃꯥꯒ ꯆꯠꯂꯁꯤ, ꯍꯧꯒꯠꯂꯣ꯫" ꯃꯆꯥꯕꯨ ꯀꯣꯟꯁꯤꯟꯗꯨꯅ ꯀꯞꯄꯤ ꯇꯦꯟꯖꯤꯡꯒꯤ ꯃꯃꯥ ꯑꯗꯣ꯫ ꯃꯌꯥꯝꯁꯨ ꯃꯆꯤ ꯃꯆꯤ ꯂꯩꯊꯣꯛꯅꯔꯛꯇꯨꯅ, "ꯀꯃꯥꯏꯅ ꯁꯤꯔꯤꯕꯖꯥꯠꯅꯣ ꯁꯤꯕꯣ? ꯌꯦꯡꯕꯗ ꯅꯨꯡꯉꯥꯏꯇ꯭ꯔꯦ ꯍꯥꯏꯕꯅꯦ ꯁꯤꯗꯤ꯫" ꯅꯨꯄꯤ ꯑꯃꯅ ꯑꯃꯨꯛ, "ꯀꯅꯥ ꯈꯪꯖꯕ ꯋꯥꯅꯣꯗ?" ꯑꯇꯣꯞꯄꯗꯨꯅ ꯑꯃꯨꯛ, "ꯑꯩꯅ ꯆꯤꯡꯅꯕ ꯋꯥ ꯑꯃꯗꯤ ꯂꯩꯀꯣ꯫" "ꯀꯩ ꯋꯥꯅꯣ? ꯍꯥꯏꯌꯨꯗꯅ꯫" "ꯑꯩꯒꯤ ꯋꯥꯈꯜꯗꯗꯤ ꯃꯁꯥꯁꯤ ꯀꯔꯤꯁꯨ ꯐꯨꯕ ꯆꯩꯕꯒꯤ ꯗꯥꯛ ꯅꯨꯡꯁꯨ ꯇꯥꯗꯦ꯫ ꯑꯩꯒꯤ ꯋꯥꯈꯜꯁꯤ ꯑꯆꯨꯝꯕ ꯑꯣꯏꯒꯅꯤꯗ꯫" ꯅꯨꯄꯤ ꯑꯃꯅ ꯑꯃꯨꯛ, "ꯍꯥꯏꯌꯨꯗꯅ ꯅꯪꯅ ꯈꯟꯕꯗꯣ꯫ ꯆꯨꯝꯃꯝꯂꯦ ꯐꯔꯦ, ꯂꯥꯜꯂꯝꯂꯦ ꯐꯔꯦ꯫" ꯅꯨꯄꯤ ꯑꯗꯨꯅ ꯃꯃꯤꯠ ꯃꯅꯥ ꯑꯗꯨ ꯏꯊꯛ ꯊꯛꯀꯠꯅ ꯄꯥꯎ ꯑꯗꯨ ꯇꯝꯕ ꯍꯧꯔꯛꯏ꯫ "ꯉꯔꯥꯡꯗꯣ ꯈꯤꯇꯪ ꯊꯦꯡꯂꯦ꯫ ꯑꯩꯈꯣꯏ ꯅꯨꯄꯥꯗꯨ ꯌꯨ ꯉꯥꯎꯔꯒ ꯍꯜꯂꯛꯄꯒꯤ ꯑꯩ ꯇꯨꯝꯊꯕ ꯌꯥꯗꯕꯅꯤ꯫ ꯑꯍꯤꯡꯗ ꯃꯄꯥꯜ ꯊꯣꯛꯂꯨꯒꯦ ꯍꯥꯏꯗꯅ ꯊꯣꯛꯂꯛꯄꯗ ꯃꯤꯒꯨꯝꯕ ꯑꯃ ꯀꯣꯏꯔꯥꯎ ꯂꯥꯎꯔꯛꯈꯤꯕꯒꯨꯝ ꯑꯩꯅ ꯃꯈꯣꯜ ꯑꯃ ꯇꯥꯈꯤꯕꯅꯤ꯫ ꯌꯥꯝꯅ ꯅꯛꯅ ꯇꯥꯕ ꯅꯠꯇ꯭ꯔꯕꯁꯨ ꯂꯥꯎꯔꯤꯕꯗꯣ ꯃꯌꯦꯛ ꯁꯦꯡꯅ ꯇꯥꯔꯤꯕꯅꯤ꯫ ꯏꯁ, ꯇꯨꯒ ꯆꯨꯡꯉꯤꯗ ꯏꯕꯦꯝꯃ꯫ ꯃꯇꯣꯝꯗ ꯃꯁꯥ ꯑꯗꯨ ꯑꯃꯨꯛ ꯅꯥꯟꯊꯖꯩ꯫ ꯑꯩ ꯀꯤꯗꯨꯅ ꯑꯗꯨꯃꯛ ꯏꯃꯨꯡꯗ ꯆꯦꯟꯁꯤꯜꯂꯤ꯫ ꯏꯃꯨꯡꯗ ꯊꯦꯡꯉ ꯊꯦꯡꯕꯅꯤ, ꯑꯩꯁꯨ ꯀꯤꯔꯕꯅꯤ꯫" ꯑꯇꯣꯞꯄ ꯅꯨꯄꯤ ꯑꯗꯨꯅ ꯑꯃꯨꯛ ꯋꯥꯗꯨ ꯇꯥꯔꯕ ꯃꯇꯨꯡ, "ꯑꯗꯨꯗꯤ ꯅꯪꯅ ꯍꯥꯏꯅꯤꯡꯂꯤꯕꯁꯤ ꯂꯥꯏ ꯐꯠꯇꯕꯅ ꯍꯥꯠꯄ?" "ꯍꯣꯏ, ꯍꯣꯏ, ꯑꯗꯨꯃꯛꯅꯤ ꯑꯩꯅ ꯍꯥꯏꯅꯤꯡꯂꯤꯕꯁꯤꯁꯨ꯫" ꯊꯨꯅ ꯄꯥꯎꯈꯨꯝ ꯄꯤꯁꯤꯜꯂꯛꯏ ꯅꯨꯄꯤ ꯑꯗꯨꯁꯨ꯫ ꯑꯇꯣꯞꯄ ꯅꯨꯄꯤ ꯑꯗꯨꯅ ꯑꯃꯨꯛ, "ꯑꯗꯨꯗꯤ ꯋꯥꯁꯤ ꯃꯃꯥꯁꯤꯗ ꯍꯥꯏꯔꯁꯤꯔꯣ?" "ꯑꯩ ꯉꯥꯏꯈꯣꯗ ꯅꯪꯕꯨ, ꯑꯁꯨꯛ ꯋꯥꯅꯔꯕꯁꯤꯗ ꯀꯗꯥꯏꯗꯒꯤꯅꯣ ꯅꯪꯒꯤ ꯄꯥꯎꯗꯣ ꯇꯝꯗꯣꯏꯗꯨꯕꯣ? ꯅꯣꯏꯁꯤꯗꯤꯕꯀꯣ, ꯍꯣꯏꯁꯤ, ꯀꯣꯟꯅ ꯇꯝꯕ ꯍꯥꯏꯗꯨꯅꯤ꯫ ꯅꯣꯏ ꯂꯩꯍꯧꯈꯤꯒꯗ꯭ꯔꯥ?" ꯑꯅꯤ ꯑꯗꯨꯅ ꯄꯨꯂꯞ, "ꯑꯣ, ꯄꯨꯟꯅ ꯆꯠꯃꯤꯟꯅꯈ꯭ꯔꯁꯦ꯫" ꯇꯦꯟꯖꯤꯡꯒꯤ ꯃꯃꯥ ꯑꯗꯨꯗꯤ ꯀꯞꯄꯅ ꯋꯥꯟꯊꯈ꯭ꯔꯤ꯫ ꯈꯨꯜꯒꯤ ꯃꯤ ꯀꯌꯥꯅ ꯂꯥꯏꯀꯠꯅꯗꯨꯅ ꯏꯃꯨꯡꯗ ꯄꯨꯁꯤꯟꯈ꯭ꯔꯤ꯫ "ꯅꯈꯣꯏꯕꯨ ꯍꯔꯥꯎꯐꯝꯗ ꯑꯃꯨꯛꯇ ꯆꯠꯂꯨꯒꯦꯔꯣ?" ꯕꯣꯏꯆꯥꯅ, "ꯃꯥꯃ, ꯀꯩꯗꯧꯔꯁꯨ ꯍꯥꯏꯕꯅꯣ?" "ꯃꯥꯏꯕ ꯑꯃꯨꯛꯇ ꯀꯧꯔꯨꯁꯨ ꯍꯥꯏꯒꯦ ꯇꯧꯕꯅꯤꯗ꯫ ꯃꯥꯃ ꯑꯩꯉꯣꯟꯗ ꯂꯥꯛꯇꯕ ꯌꯥꯗꯦ ꯍꯥꯏꯅ ꯇꯝꯃꯨꯁꯨ꯫ ꯊꯦꯡꯊꯕ ꯌꯥꯗꯦ꯫ ꯕꯣꯏꯆꯥ, ꯅꯪ ꯆꯠꯂꯨ꯫" "ꯍꯣꯏ ꯃꯥꯃ꯫" ꯕꯣꯏꯆꯥꯗꯣ ꯍꯔꯥꯎꯐꯝ ꯑꯗꯣꯝꯗ ꯊꯨꯅ ꯆꯦꯟꯊꯣꯛꯂꯝꯃꯤ꯫ ꯂꯝꯕꯤ ꯆꯠꯅ ꯆꯠꯅ ꯋꯥꯈꯜꯗꯁꯨ ꯈꯜꯂꯤ, "ꯗꯗꯥꯒꯤ ꯃꯤꯁꯤꯁꯤ ꯑꯩ ꯌꯥꯝꯅ ꯆꯤꯡꯅꯩ꯫ ꯀꯅꯥꯅ ꯑꯁꯨꯝꯅ ꯍꯥꯠꯄ ꯍꯧꯅꯕꯒꯦ?" ꯋꯥꯁꯤ ꯍꯥꯏꯕ ꯂꯣꯏꯕꯒ ꯕꯣꯏꯆꯥ ꯑꯗꯨ ꯐꯠ ꯂꯥꯎꯅ, "ꯀꯔꯤꯅꯣꯗ ꯍꯧꯖꯤꯛꯀꯤꯗꯨꯕꯣ? ꯑꯩꯒꯤ ꯅꯥꯁꯤꯅꯔ? ꯁꯦꯔꯥꯟ ꯇꯨꯔꯥꯟ ꯇꯥꯔꯤꯕ ꯖꯥꯠꯂꯥ? ꯑꯩꯉꯣꯟꯗ ꯅꯣꯛꯁꯤꯜꯂꯛꯄꯒꯨꯝ ꯃꯈꯣꯜ ꯑꯃ ꯇꯥꯈ꯭ꯔꯤꯕꯗꯨꯕꯨ?" ꯋꯥꯈꯜ ꯈꯟꯗꯨꯅ ꯆꯠꯂꯤꯉꯩ ꯕꯣꯏꯆꯥꯒꯤ ꯅꯥꯀꯣꯡꯗ ꯅꯨꯄꯤ ꯑꯃꯅ ꯅꯣꯛꯄꯒꯤ ꯃꯈꯣꯜ ꯑꯃ ꯇꯥꯈꯤꯕꯗꯨꯗ ꯕꯣꯏꯆꯥꯗꯣ ꯈꯪꯕꯅꯤ꯫ ꯂꯝꯕꯤ ꯅꯥꯀꯜꯗꯁꯨ ꯍꯩꯕꯤ ꯄꯥꯝꯕꯤ ꯑꯆꯧꯕ ꯃꯔꯤ ꯃꯉꯥꯁꯨ ꯍꯧꯏ꯫ ꯂꯥꯏꯑꯣꯏꯔꯕ ꯈꯣꯡꯅꯥꯡ ꯑꯃꯁꯨ ꯍꯧꯔꯤ꯫ ꯃꯐꯝ ꯑꯗꯨ ꯑꯌꯨꯛ ꯑꯣꯏꯖꯔꯕꯁꯨ ꯑꯗꯨꯃꯛ ꯁꯨꯛꯏ꯫ ꯃꯈꯣꯜ ꯑꯗꯨ ꯍꯦꯛ ꯇꯥꯔꯨꯕꯗꯒꯤ ꯕꯣꯏꯆꯥꯗꯣ, "ꯀꯩꯅꯣ ꯉꯁꯤ ꯇꯧꯔꯛꯂꯤꯕꯁꯤꯕꯣ? ꯃꯑꯣꯡ ꯑꯁꯤꯕꯨ ꯀꯔꯤꯅꯣ? ꯈꯣꯡꯅꯥꯡꯁꯤꯗꯒꯤ ꯀꯅꯥꯒꯨꯝꯕ ꯑꯃꯅ ꯑꯩꯉꯣꯟꯗ ꯂꯨꯝꯃꯒ ꯌꯦꯡꯉꯛꯄꯒꯤ ꯃꯑꯣꯡ ꯑꯃ ꯇꯧꯈ꯭ꯔꯤꯕꯁꯤꯕꯣ? ꯑꯩꯒꯤ ꯃꯤꯠꯅꯔꯥ? ꯁ꯭ꯋꯥꯏꯁꯤ ꯀꯨꯏꯅ ꯂꯩꯕ ꯌꯥꯕ ꯅꯠꯇꯦ꯫ ꯂꯥꯏꯕꯨꯡ ꯌꯧꯅꯕ ꯑꯩ ꯆꯦꯜꯍꯧꯔꯒꯦ꯫" ꯑꯁꯤ ꯍꯥꯏꯗꯨꯅ ꯃꯈꯣꯡ ꯑꯗꯨ ꯆꯥꯎꯅ ꯆꯥꯎꯅ ꯊꯥꯡꯕ ꯍꯧꯔꯛꯏ꯫ ꯕꯣꯏꯆꯥ ꯑꯗꯨ ꯈꯪꯄ꯭ꯔꯦꯛ ꯈꯪꯏ꯫ "ꯀꯅꯥꯅꯣ ꯑꯩꯒꯤ ꯇꯨꯡꯗ ꯌꯥꯜꯂꯤꯕꯁꯤ?" ꯃꯃꯤꯠ ꯑꯗꯨ ꯎꯏꯁꯤꯟꯗꯨꯅ, "ꯑꯣ, ꯑꯩꯒꯤ ꯅꯨꯃꯤꯠ ꯁꯨꯗꯧꯔꯕ꯭ꯔꯥ? ꯑꯩꯅ ꯎꯈꯤꯕ ꯑꯗꯨꯃꯛ ꯑꯁꯦꯡꯕ ꯑꯣꯏꯅꯤ ꯍꯥꯏꯕꯁꯤ ꯑꯩꯅ ꯈꯟꯈ꯭ꯔꯕꯅꯤ꯫ ꯈꯣꯡꯅꯥꯡ ꯀꯥꯔꯛꯇꯒꯤ ꯑꯩꯉꯣꯟꯗ ꯌꯦꯡꯈꯤꯕꯗꯣ ꯆꯨꯝꯃꯤ꯫ ꯀꯅꯥꯅꯣ ꯑꯩꯒꯤ ꯈꯣꯡꯗ ꯌꯥꯜꯂꯛꯂꯤꯕꯁꯤ?" ꯑꯁꯤ ꯍꯥꯏꯗꯨꯅ ꯃꯃꯥꯏ ꯑꯗꯣ ꯅꯣꯟꯊꯔꯛꯄꯗꯗꯤ ꯀꯅꯥꯁꯨ ꯌꯥꯟꯗꯨꯅ ꯂꯩꯔꯝꯗ꯭ꯔꯤ꯫ ꯏꯍꯥꯡ ꯍꯥꯡꯕ ꯇꯥꯔꯪ ꯑꯗꯨꯗꯅꯤ ꯃꯍꯥꯛꯅ ꯇꯧꯔꯤꯕꯗꯣ꯫ "ꯀꯩꯅꯣ ꯑꯍꯥꯡꯕꯁꯤꯗ ꯑꯩꯕꯨ ꯐꯥꯔꯤꯕꯁꯤꯕꯣ? ꯈꯣꯡꯁꯦ ꯊꯥꯗꯣꯛꯎꯅꯦ ꯁꯤ, ꯁꯤ ꯊꯥꯗꯣꯛꯎ꯫" ꯀꯅꯥꯃꯠꯇꯅ ꯐꯥꯗ꯭ꯔꯕꯁꯨ ꯃꯈꯣꯡ ꯑꯗꯣ ꯊꯥꯡꯕ ꯌꯥꯈꯤꯗ꯭ꯔꯤ ꯕꯣꯏꯆꯥ ꯑꯗꯣ꯫ ꯃꯈꯣꯡ ꯑꯗꯣ ꯐꯠ ꯐꯠ ꯀꯥꯎꯊꯣꯛꯂꯒ, "ꯀꯩꯅꯣ ꯑꯩꯕꯨ ꯐꯥꯖꯤꯟꯗꯨꯅ ꯊꯝꯂꯤꯕꯁꯤ? ꯁꯤ ꯊꯥꯗꯣꯛꯎ꯫ ꯑꯩ ꯑꯊꯨꯕꯒꯤ ꯊꯕꯛ ꯂꯥꯛꯄꯅꯤ꯫ ꯁꯤ ꯊꯥꯗꯣꯛꯎ꯫" "ꯏꯕꯨꯡꯉꯣ, ꯀꯩꯗꯧꯕ ꯌꯥꯎꯔꯦ?" ꯈꯤꯇꯪ ꯂꯥꯞꯄꯗꯒꯤ ꯑꯍꯜ ꯑꯃꯅ ꯊꯣꯔꯛꯇꯨꯅ ꯂꯥꯎꯔꯛꯄ ꯑꯗꯣ ꯕꯣꯏꯆꯥꯅ ꯇꯥꯔꯤ꯫ ꯕꯣꯏꯆꯥ ꯑꯍꯜ ꯑꯗꯨꯗ ꯃꯨꯟꯅ ꯌꯦꯡꯉꯒ, "ꯀꯩꯁꯨ ꯇꯧꯗꯤꯌꯦ ꯃꯥꯃ꯫" "ꯑꯗꯨꯋꯥꯏꯗ ꯀꯨꯏꯅ ꯂꯩꯒꯅꯨ, ꯆꯠꯂꯣꯗꯅ꯫" ꯕꯣꯏꯆꯥ ꯐꯥꯖꯤꯟꯗꯨꯅ ꯂꯩꯔꯤꯕ ꯃꯈꯣꯡ ꯑꯗꯣ ꯌꯦꯡꯊꯔꯛꯏ꯫ ꯍꯟꯗꯛꯇꯤ ꯏꯌꯥꯡ ꯌꯥꯡꯕꯒꯨꯝ ꯇꯧꯔꯛꯂꯤ꯫ ꯃꯈꯣꯡꯗꯣ ꯌꯥꯕ꯭ꯔꯥ ꯍꯥꯏꯗꯅ ꯍꯥꯏꯐꯦꯠ ꯊꯥꯡꯗꯨꯅ ꯌꯦꯡꯉꯤ꯫ ꯍꯟꯗꯛꯃꯨꯛꯇꯤ ꯀꯔꯤꯁꯨ ꯇꯧꯔꯛꯈꯤꯗ꯭ꯔꯤ꯫ "ꯏꯁ, ꯃꯑꯣꯡ ꯑꯃꯒꯤ ꯖꯒꯥꯅꯤꯗ ꯁꯤꯗꯤ꯫" ꯑꯁꯤ ꯍꯥꯏꯔꯒ ꯃꯁꯥꯗꯣ ꯆꯦꯟꯆꯠ ꯆꯠꯄ ꯍꯧꯔꯛꯏ꯫ ꯍꯧꯖꯤꯛꯇꯤ ꯑꯍꯜ ꯑꯗꯨꯒ ꯃꯥꯌꯣꯛꯅꯔꯤ꯫ ꯑꯍꯜ ꯑꯗꯨꯗꯤ ꯀꯩꯁꯨ ꯌꯦꯡꯂꯛꯇꯦ꯫ ꯕꯣꯏꯆꯥꯗꯨ ꯑꯍꯜ ꯑꯗꯨꯗ ꯃꯨꯟꯅ ꯌꯦꯡꯂꯒ ꯃꯄꯥꯗꯣ ꯂꯥꯟꯊꯣꯔꯛꯂꯤ꯫ ꯕꯣꯏꯆꯥ ꯋꯥꯈꯜ ꯇꯧꯏ, "ꯀꯩꯅꯣ, ꯍꯧꯖꯤꯛꯀꯤ ꯁꯛ ꯑꯗꯨꯗꯤ ꯑꯩꯕꯨ ꯎꯔꯒ ꯀꯩꯗꯧꯔꯦ ꯍꯥꯏꯗꯨꯅ ꯀꯧꯔꯛꯂꯒ ꯃꯃꯤꯠꯁꯨ ꯌꯥꯎꯗꯕ꯫ ꯍꯧꯖꯤꯛꯀꯤꯗꯨꯕꯨ ꯃꯃꯤꯠ ꯌꯥꯎꯗꯦ꯫ ꯃꯉꯛ ꯑꯗꯨ ꯐꯠ ꯂꯩꯊꯣꯔꯛꯄꯗꯗꯤ ꯃꯐꯝ ꯑꯗꯨ ꯏꯆꯤꯛ ꯆꯤꯛꯂꯝꯂꯤ꯫ ꯀꯅꯥꯁꯨ ꯂꯩꯔꯝꯗ꯭ꯔꯤ꯫ ꯕꯣꯏꯆꯥ ꯄꯥꯈꯠꯄꯅ ꯂꯣꯏꯈ꯭ꯔꯦ꯫ ꯃꯁꯥꯗꯣ ꯃꯃꯤꯠ ꯑꯗꯨ ꯀꯣꯏꯂꯩ ꯂꯩꯔꯒ ꯌꯦꯡꯉꯤ꯫ ꯀꯗꯣꯝꯗ ꯆꯠꯈ꯭ꯔꯦ ꯍꯧꯖꯤꯛꯀꯤꯗꯨꯕꯨ? ꯀꯗꯣꯝꯗ ꯆꯠꯈ꯭ꯔꯦ? ꯀꯩꯅꯣ, ꯑꯩ ꯉꯁꯤ ꯑꯁꯤꯕꯨ ꯃꯪꯒ ꯆꯞ ꯃꯥꯟꯅꯅ ꯇꯧꯔꯤꯕ ꯃꯌꯥꯝ ꯑꯁꯤꯕꯨ? ꯕꯣꯏꯆꯥ ꯑꯗꯨ ꯅꯨꯄꯥ ꯅꯠꯇꯗꯧꯅ ꯄꯤꯔꯤ ꯄꯤꯔꯤ ꯇꯧꯔꯛꯏ꯫ ꯅꯨꯡꯊꯤꯜꯁꯤꯗꯕꯨ ꯑꯩꯕꯨ ꯑꯁꯨꯛ ꯌꯥꯝꯅ ꯀꯤꯍꯟ ꯈꯪꯍꯟꯕꯤꯔꯤꯕꯁꯤꯕꯨ ꯀꯔꯤꯒꯤꯅꯣ? ꯍꯟꯅ ꯇꯨꯅꯒ ꯌꯦꯡꯂꯨꯗ꯭ꯔꯦ꯫ ꯃꯁꯥ ꯀꯟꯖꯅꯕꯒꯤꯗꯃꯛ ꯍꯥꯏꯗꯨꯅ ꯇꯤꯡ ꯄꯥꯏꯗꯨꯅ ꯆꯦꯟꯈ꯭ꯔꯦ꯫ ꯍꯔꯥꯎꯐꯝꯗꯒꯤ ꯑꯃꯥꯏꯕꯒ ꯄꯨꯟꯅ ꯂꯥꯛꯃꯤꯟꯅꯗꯨꯅ ꯃꯤꯁꯤ ꯑꯁꯤꯒꯤ ꯃꯇꯥꯡꯗ ꯌꯦꯡꯁꯤꯟꯕ ꯍꯧꯔꯤ꯫ ꯑꯃꯥꯏꯕꯅ ꯇꯦꯟꯖꯤꯡꯒꯤ ꯃꯃꯥꯗ ꯑꯣꯟꯁꯤꯟꯗꯨꯅ ꯑꯁꯨꯝꯅ ꯍꯥꯏꯔꯛꯏ, "ꯏꯕꯦꯝꯃ, ꯋꯥꯔꯤ ꯑꯁꯤ ꯏꯕꯦꯝꯃꯒ ꯁꯥꯟꯅꯅꯤꯡꯏ꯫" ꯇꯦꯟꯖꯤꯡꯒꯤ ꯃꯃꯥꯅ, "ꯍꯦꯛꯇꯃꯛ ꯍꯥꯏꯕꯤꯌꯨ ꯏꯄꯨ꯫" ꯑꯃꯥꯏꯕ ꯃꯃꯤꯠ ꯑꯗꯨ ꯌꯦꯡꯈꯤꯕ ꯑꯃꯗ ꯌꯦꯡꯗꯨꯅ ꯑꯗꯨꯃꯛ ꯂꯩ꯫ "ꯋꯥꯁꯤ ꯌꯥꯝꯅ ꯂꯨꯒꯗꯧꯔꯤ, ꯍꯦꯛꯇ ꯆꯤꯡꯅꯗꯅ ꯍꯥꯏꯕꯤꯌꯨ꯫" "ꯁꯨꯝꯗꯧꯕꯅꯤ, ꯈꯨꯜ ꯑꯁꯤ ꯃꯆꯣꯡꯄꯥꯛ ꯅꯥꯏꯗꯕ ꯃꯤ ꯑꯃꯗꯤ ꯂꯩꯔꯤ꯫ ꯇꯁꯦꯡꯅ ꯃꯍꯥꯛ ꯈꯛꯇꯅ ꯊꯕꯛ ꯑꯁꯤ ꯇꯧꯕ ꯑꯣꯏꯔꯝꯂꯕꯗꯤ ꯏꯔꯥꯏ ꯂꯥꯏꯅ ꯃꯥꯕꯨ ꯐꯥꯕ ꯌꯥꯔꯕꯅꯤ꯫ ꯑꯗꯨꯕꯨ ꯃꯁꯥ ꯃꯔꯦꯡ ꯌꯥꯝꯅ ꯂꯣꯡꯊꯣꯛꯇꯨꯅ ꯂꯩꯔꯝꯂꯕꯗꯤ ꯆꯍꯤ ꯀꯌꯥ ꯆꯨꯞꯅ ꯑꯩꯈꯣꯏꯅ ꯍꯣꯠꯅꯔꯕꯁꯨ ꯀꯟꯕ ꯉꯝꯒꯅꯤ ꯍꯥꯏꯕꯗꯤ ꯊꯥꯖꯗꯦ꯫" ꯇꯦꯟꯖꯤꯡꯒꯤ ꯃꯃꯥ ꯑꯗꯨ ꯏꯆꯤꯡ ꯆꯤꯡꯅꯕ ꯄꯣꯛꯏ꯫ ꯆꯤꯡꯅꯕꯁꯤꯒꯤ ꯃꯊꯛꯇ ꯒ꯭ꯌꯥꯟ ꯇꯥꯗꯕ ꯀꯣꯌꯣꯝ ꯑꯃꯅ ꯌꯣꯝꯁꯤꯟꯗꯨꯅ ꯂꯩꯔꯤ꯫ ꯑꯃꯥꯏꯕꯗꯨꯗ ꯃꯨꯟꯅ ꯌꯦꯡꯖꯗꯨꯅ, "ꯋꯥꯔꯤ ꯑꯁꯤꯕꯨ ꯏꯄꯨ, ꯃꯌꯦꯛ ꯁꯦꯡꯅ ꯍꯥꯏꯕꯤꯔꯕꯗꯤ?" "ꯍꯥꯏꯒꯦ, ꯍꯥꯏꯒꯦ, ꯏꯄꯨ ꯁꯦꯡꯅ ꯍꯥꯏꯔꯒꯦ꯫ ꯑꯗꯨꯕꯨ ꯆꯠꯈꯤꯕ ꯑꯉꯥꯡ ꯑꯁꯤꯅ ꯆꯠꯈ꯭ꯔꯕꯁꯨ ꯅꯤꯡꯉꯝꯗꯕꯗꯨꯗꯤ ꯄꯣꯛꯂꯨꯔꯒꯅꯨ꯫ ꯀꯔꯤꯒꯤꯗꯤ ꯄꯣꯛꯂꯣꯏ? ꯑꯁꯨꯛ ꯅꯨꯡꯁꯤꯕ ꯏꯆꯥꯅ ꯃꯃꯥꯕꯨ ꯊꯥꯗꯣꯛꯇꯨꯅ ꯆꯠꯈ꯭ꯔꯕꯗ ꯇꯧꯏꯒꯨꯝꯕꯁꯨꯡ ꯈꯨꯜꯒꯤ ꯃꯤꯁꯤꯡ ꯑꯁꯤꯒꯤ ꯈꯜꯂꯒ ꯑꯩꯒꯤ ꯋꯥꯁꯤ ꯀꯨꯞꯅ ꯍꯥꯏꯔꯒꯦ꯫ ꯁꯦꯡꯅ ꯍꯥꯏꯔꯕꯗ, ꯈꯨꯜ ꯑꯁꯤꯗ ꯂꯥꯏ ꯇꯤꯟ ꯁꯥꯟꯅꯕ ꯃꯤ ꯑꯃ ꯂꯩꯔꯦ ꯍꯥꯏꯕꯁꯤ ꯑꯩꯒꯤ ꯂꯥꯏꯅ ꯁꯦꯡꯅ ꯈꯪꯕ ꯉꯝꯂꯤ꯫" ꯇꯦꯟꯖꯤꯡꯒꯤ ꯃꯃꯥ ꯑꯗꯨ ꯏꯄꯥ ꯄꯥꯈꯠꯂꯤ꯫ "ꯍꯥꯏꯔꯤꯁꯤꯕꯨ ꯏꯄꯨ, ꯑꯩꯒꯤ ꯏꯆꯥꯁꯨ ꯃꯥꯅ ꯍꯥꯠꯄ ꯑꯣꯏꯒꯗꯧꯔꯤꯕ꯭ꯔꯥ?" ꯑꯃꯥꯏꯕꯗꯨ ꯃꯉꯛ ꯑꯗꯨ ꯅꯣꯝꯂꯒ, "ꯇꯁꯦꯡꯅ ꯍꯣꯏꯃꯛ ꯍꯥꯏꯕꯗꯤ ꯑꯩ ꯉꯝꯗꯦ꯫ ꯑꯣꯏꯕ ꯌꯥꯏ, ꯌꯥꯗꯦ ꯍꯥꯏꯕ ꯑꯅꯤ ꯑꯁꯤꯒꯤ ꯂꯥꯡꯗꯥꯏꯗꯅꯤ꯫" ꯃꯃꯥ ꯑꯗꯨꯅ, "ꯑꯗꯨꯗꯤ ꯀꯔꯝꯅ ꯇꯧꯒꯅꯤ ꯊꯧꯗꯣꯛ ꯑꯁꯤꯗꯤ?" ꯑꯃꯥꯏꯕꯗꯨꯅ, "ꯂꯥꯏ ꯍꯔꯥꯎꯕꯒꯤ ꯂꯥꯏꯐꯥꯎ ꯈꯨꯗꯤꯡ ꯂꯥꯏꯃꯨ ꯏꯜꯂꯤ, ꯐꯠꯇꯕ ꯑꯃꯨꯕꯅ ꯁꯧ ꯁꯥꯏ ꯍꯥꯏꯔꯤꯕꯁꯤ ꯑꯆꯝꯕ ꯈꯨꯗꯝꯗꯤ ꯅꯠꯇꯦ ꯏꯕꯦꯝꯃ꯫ ꯇꯁꯦꯡ ꯇꯁꯦꯡꯅ ꯊꯣꯛꯂꯒꯗꯕꯅꯤ꯫ ꯅꯈꯣꯏꯒꯤꯗꯤ ꯑꯃꯔꯣꯝꯗ ꯃꯥꯒꯤ ꯂꯥꯏ ꯑꯣꯛꯅꯗꯨꯅ ꯁꯤꯕꯅꯤ꯫ ꯀꯅꯥꯒꯨꯝꯕ ꯏꯃꯨꯡꯗꯗꯤ ꯃꯥꯅ ꯑꯐꯠꯇꯕ ꯂꯥꯏ ꯐꯥꯎꯕ ꯊꯥꯖꯤꯟꯗꯨꯅ ꯁꯥꯟꯅꯕꯁꯨ ꯌꯥꯎꯒꯗꯧꯔꯤꯕꯅꯤ꯫ ꯌꯥꯎꯔꯝꯕꯁꯨ ꯌꯥꯏ꯫ ꯀꯨꯏꯔꯦ ꯃꯇꯝꯁꯤ꯫ ꯃꯇꯝ ꯀꯨꯏꯅ ꯍꯔꯥꯎꯕ ꯂꯦꯞꯄꯨꯔꯒ ꯑꯃꯨꯛ ꯂꯥꯏꯒꯤ ꯊꯧꯒꯜ ꯇꯧꯕ ꯂꯥꯛꯄꯗ ꯑꯩꯉꯣꯟꯗ ꯐꯥꯎꯈꯤꯕ ꯁꯥꯎ ꯃꯗꯨ ꯑꯩ ꯉꯁꯤ ꯐꯥꯎꯕ ꯍꯥꯏꯗꯣꯛꯇꯅ ꯊꯝꯈꯤꯕꯅꯤ꯫" ꯇꯦꯟꯖꯤꯡꯒꯤ ꯃꯃꯥ ꯑꯗꯨ ꯇꯨ ꯆꯨꯡꯈꯤꯕ ꯈꯪꯍꯧꯗꯦ꯫ "ꯋꯥꯁꯤ ꯌꯥꯝꯅ ꯂꯨꯒꯗꯧꯔꯤ ꯏꯄꯨ꯫" ꯑꯃꯥꯏꯕꯗꯨꯅ, "ꯑꯔꯨꯕ ꯋꯥ ꯑꯃꯁꯨ ꯂꯩꯔꯤ꯫ ꯅꯈꯣꯏ ꯈꯨꯜꯗ ꯂꯩꯔꯤꯕ ꯁ꯭ꯀꯨꯜ ꯑꯁꯤꯁꯨ ꯑꯩ ꯌꯥꯗꯦꯀꯣ꯫ ꯁꯦꯡꯅ ꯎꯕꯗ ꯁꯥꯃꯤꯜ ꯑꯃꯗꯤ ꯑꯗꯨꯃꯛ ꯐꯥꯎꯏ꯫ ꯈꯨꯜ ꯂꯩꯀꯥꯏ ꯑꯁꯤ ꯃꯑꯣꯡ ꯑꯃ ꯏꯇꯧ ꯇꯧꯔꯤ꯫ ꯃꯤ ꯑꯃ ꯑꯅꯤ ꯈꯛꯇꯅ ꯁꯥꯟꯅꯕ ꯃꯥꯟꯁꯤꯜꯂꯛꯇ꯭ꯔꯦ ꯁꯤꯗꯤ꯫" ꯑꯁꯣꯝꯗꯅ ꯁ꯭ꯀꯨꯜ ꯃꯅꯨꯡꯗꯅꯤ꯫ ꯊꯥꯖ ꯋꯥꯈꯜ ꯅꯨꯡꯉꯥꯏꯇꯅ ꯆꯥꯛ ꯑꯗꯨꯁꯨ ꯆꯥꯈꯤꯗ꯭ꯔꯤ꯫ ꯃꯃꯥꯟꯅꯕꯤ ꯀꯅꯥꯁꯨ ꯂꯩꯇꯕꯅ ꯃꯄꯨꯛꯅꯤꯡ ꯐꯥꯊꯕꯤꯅꯕ ꯃꯤꯁꯨ ꯂꯩꯇꯅ ꯌꯥꯝꯅ ꯋꯥꯅ ꯂꯦꯜꯂꯤ꯫ ꯃꯁꯥꯗꯨ ꯑꯅꯥꯕ ꯑꯃ ꯍꯧꯔꯤ꯫ ꯊꯥꯖ ꯀꯞꯂꯒ, "ꯏꯃꯥ, ꯑꯩꯕꯨ ꯂꯧꯕ ꯂꯥꯛꯎ꯫ ꯑꯩ ꯇꯁꯦꯡꯅ ꯃꯐꯝ ꯑꯁꯤꯗ ꯂꯩꯕ ꯌꯥꯝꯅ ꯀꯤꯔꯦ꯫ ꯑꯩꯕꯨ ꯂꯧꯕ ꯂꯥꯛꯎ, ꯏꯃꯥ꯫" ꯃꯄꯤ ꯑꯗꯨꯁꯨ ꯂꯦꯞꯄ ꯂꯩꯇꯅ ꯁꯤꯟꯊꯔꯤ꯫ "ꯑꯩꯉꯣꯟꯗ ꯐꯥꯎꯍꯜꯂꯤꯕ ꯏꯍꯨꯜ ꯑꯁꯤ ꯀꯔꯤꯅꯣ ꯍꯥꯏꯕ ꯑꯩ ꯚꯥꯞ ꯇꯥꯗ꯭ꯔꯤ꯫ ꯀꯩꯒꯤꯅꯣ ꯑꯁꯣꯟꯕ ꯑꯩꯉꯣꯟꯗ ꯅꯈꯣꯏ ꯃꯌꯥꯝꯅ ꯑꯣꯝꯁꯤꯟꯗꯨꯅ ꯑꯣꯠꯂꯤꯕꯁꯤ? ꯑꯩ ꯌꯥꯝꯅ ꯋꯥꯔꯤ꯫ ꯅꯈꯣꯏ ꯂꯣꯏꯅꯃꯛ ꯑꯩꯒꯤ ꯋꯥꯈꯜꯗꯒꯤ ꯃꯥꯡꯈ꯭ꯔꯣꯕ꯫" ꯕꯦꯕꯤꯒ ꯄ꯭ꯔꯤꯇꯤꯒꯁꯨ ꯃꯈꯥꯗ ꯋꯥꯔꯤ ꯁꯥꯟꯅꯔꯤ꯫ "ꯊꯥꯖꯁꯤ ꯉꯁꯤ ꯉꯔꯥꯡꯁꯤ ꯀꯩꯗꯧꯔꯕ ꯖꯥꯠꯅꯣ? ꯆꯥꯛ ꯆꯥꯕꯁꯨ ꯊꯣꯛꯂꯛꯇꯦ, ꯀꯔꯤ ꯑꯃꯠꯇꯁꯨ ꯌꯥꯎꯗꯦ꯫ ꯅꯥꯔꯕ ꯖꯥꯠꯂꯥ?" ꯕꯦꯕꯤꯅ, "ꯑꯩꯒ ꯊꯤꯅꯁꯨ ꯈꯠꯅꯈꯤꯕꯅꯤꯅ ꯍꯪꯗꯧꯁꯨ ꯇꯜꯂꯤ꯫ ꯑꯗꯣ ꯑꯩꯈꯣꯏ ꯄꯨꯟꯅ ꯁꯨꯃꯥꯏꯅ ꯂꯩꯃꯤꯟꯅꯔꯒ ꯍꯪꯅꯗꯕꯁꯦ ꯑꯁꯤꯁꯨ ꯐꯠꯇꯤ ꯐꯠꯇꯕꯅꯤ꯫" ꯄ꯭ꯔꯤꯇꯤꯅ, "ꯑꯗꯣ ꯍꯪꯗꯤ ꯍꯪꯉꯨꯁꯤꯗꯅ, ꯈꯟꯅꯔꯦ ꯍꯥꯏꯗꯨꯅꯁꯨ ꯁꯨꯡꯀꯧ ꯀꯧꯅꯗꯕ ꯑꯗꯨꯗꯤ ꯅꯨꯡꯉꯥꯏꯇꯦꯕ꯫" ꯕꯦꯕꯤꯅ, "ꯍꯣꯏ, ꯀꯧꯔꯨꯁꯤ꯫ ꯑꯗꯨ ꯑꯃꯨꯛ ꯈꯨꯝꯂꯛꯇ꯭ꯔꯕꯗꯤ ꯀꯝꯗꯧꯕ? ꯑꯩ ꯑꯣꯏꯅ ꯆꯣꯞꯄꯣꯏꯗ꯭ꯔꯣ?" ꯄ꯭ꯔꯤꯇꯤꯅ ꯑꯃꯨꯛ, "ꯈꯨꯝꯃꯛꯀꯅꯤꯍꯦ꯫ ꯀꯃꯥꯏ ꯈꯨꯝꯃꯛꯑꯣꯏꯗꯣꯏꯅꯣ ꯅꯪꯁꯨ? ꯂꯥꯛꯑꯣ, ꯃꯥꯒꯤ ꯔꯨꯝꯗ ꯆꯠꯂꯨꯁꯤ꯫" ꯕꯦꯕꯤ ꯄ꯭ꯔꯤꯇꯤꯗ ꯑꯣꯟꯁꯤꯟꯗꯨꯅ ꯑꯃꯨꯛ, "ꯑꯩꯗꯤ ꯍꯣꯔꯦꯟ ꯑꯃꯨꯛ ꯉꯥꯡꯂꯛꯂꯕꯗꯤ ꯌꯥꯔꯣꯏꯗꯕꯅꯤꯀꯣ꯫" ꯄ꯭ꯔꯤꯇꯤꯅ ꯕꯦꯕꯤꯒꯤ ꯃꯈꯨꯠ ꯑꯗꯣ ꯆꯤꯡꯗꯨꯅ ꯄꯨꯔꯤ꯫ "ꯂꯥꯎꯍꯩ, ꯑꯗꯨꯃꯥꯏꯅ ꯁꯨꯝ ꯈꯜ ꯂꯩꯔꯅꯨ꯫ ꯂꯥꯎꯗꯤ ꯂꯥꯎꯗꯅ꯫" ꯑꯁꯨꯝꯅ ꯑꯅꯤ ꯑꯗꯣ ꯊꯥꯖꯅ ꯂꯩꯔꯤꯕ ꯀꯥ ꯑꯗꯨ ꯇꯝꯅ ꯂꯥꯛꯃꯤꯟꯅꯔꯤ꯫ ꯁ꯭ꯀꯨꯜꯁꯤꯗ ꯂꯩꯔꯤꯕ ꯀꯥ ꯑꯁꯤ ꯃꯤ ꯑꯅꯤ ꯑꯅꯤꯒꯤ ꯄꯨꯟꯁꯤꯟꯗꯨꯅ ꯂꯩꯕ ꯀꯥꯅꯤ꯫ ꯃꯇꯝ ꯑꯁꯤꯗꯤ ꯁꯥꯇ꯭ꯔ ꯑꯌꯥꯝꯕ ꯃꯌꯨꯝ ꯃꯌꯨꯝꯗ ꯆꯠꯅꯈꯤꯕꯒꯤ ꯃꯊꯟ ꯃꯊꯟꯇ ꯇꯨꯝꯅꯕꯁꯨ ꯑꯗꯨꯃꯛ ꯌꯥꯎꯏ꯫ ꯊꯥꯖꯍꯣꯏꯒꯤ ꯀꯥ ꯑꯗꯨ ꯌꯧꯕꯒ ꯊꯣꯡ ꯑꯗꯨ ꯀꯣꯛ ꯀꯣꯛ ꯊꯤꯜꯂꯛꯏ꯫ ꯃꯅꯨꯡꯗ ꯂꯩꯔꯤꯕꯤ ꯊꯥꯖ ꯑꯗꯨ ꯈꯪꯄ꯭ꯔꯦꯛ ꯈꯪꯉꯤ꯫ ꯌꯥꯝꯅ ꯊꯨꯅ ꯃꯄꯥꯟꯂꯣꯝꯗ ꯑꯣꯟꯁꯤꯟꯗꯨꯅ ꯑꯃꯨꯛ, "ꯑꯣ, ꯀꯅꯥꯅꯣ?" ꯃꯄꯥꯜꯗꯒꯤ ꯄ꯭ꯔꯤꯇꯤꯒ ꯕꯦꯕꯤꯒꯅ, "ꯑꯩꯈꯣꯏꯅ ꯊꯥꯖ, ꯊꯣꯡꯁꯦ ꯑꯃꯨꯛꯇ ꯍꯥꯡꯉꯣ꯫" ꯑꯅꯤꯗꯨꯒꯤ ꯃꯈꯣꯜ ꯇꯥꯕꯗ ꯊꯥꯖ ꯑꯗꯨ ꯄꯨꯡꯉꯛ ꯉꯛꯏ꯫ "ꯀꯩꯒꯤꯅꯣ ꯑꯅꯤ ꯑꯁꯤꯅ ꯁꯤꯗ ꯂꯥꯛꯂꯤꯕꯁꯤꯅ? ꯀꯩ ꯑꯃꯨꯛ ꯉꯥꯡꯗꯣꯏ ꯂꯩꯖꯥꯠꯅꯣ? ꯍꯣꯏꯗ, ꯊꯣꯡ ꯑꯁꯤ ꯐꯥꯎꯕꯗꯤ ꯍꯥꯡꯂꯒꯦ꯫ ꯐꯖꯅ ꯋꯥꯔꯤ ꯁꯥꯔꯒ ꯂꯣꯏꯔꯦ꯫" ꯆꯪꯁꯤꯟꯗꯨꯅ ꯊꯣꯡ ꯑꯗꯨ ꯍꯥꯡꯗꯣꯛꯂꯤ꯫ ꯕꯦꯕꯤꯒ ꯄ꯭ꯔꯤꯇꯤꯒꯅ ꯂꯦꯞꯂꯝꯕꯗꯨ ꯎꯔꯒ, "ꯀꯩ ꯍꯥꯏꯒꯦ? ꯆꯪꯉꯣ ꯂꯥꯛꯑꯣ꯫" ꯑꯅꯤ ꯑꯗꯨꯅ, "ꯅꯪ ꯅꯁꯥ ꯉꯝꯗꯕ꯭ꯔꯣ? ꯃꯄꯥꯜꯒ ꯊꯣꯛꯂꯛꯄ ꯎꯗꯦ, ꯆꯥꯛꯁꯨ ꯆꯥꯕ ꯀꯨꯝꯂꯛꯇꯦ꯫" ꯊꯥꯖꯅ, "ꯆꯪꯉꯛꯑꯣ, ꯃꯅꯨꯡꯗ ꯐꯝꯃꯨ ꯂꯥꯛꯑꯣ꯫" ꯑꯍꯨꯝ ꯑꯗꯨ ꯆꯪꯃꯤꯟꯅꯔꯛꯇꯨꯅ ꯄꯨꯟꯅ ꯐꯝꯃꯤꯟꯅꯔꯤ꯫ ꯊꯥꯖ ꯃꯃꯥꯏ ꯃꯃꯤꯠ ꯑꯗꯨ ꯏꯄꯣꯝ ꯄꯣꯝꯅ, "ꯑꯩ ꯍꯟꯗꯛꯁꯦ ꯏꯁꯥꯁꯤ ꯀꯤꯔꯨꯝ ꯀꯤꯔꯨꯝ ꯇꯧꯏ꯫ ꯌꯥꯝꯅ ꯀꯤꯕ ꯃꯇꯥꯡꯁꯨ ꯌꯥꯎꯔꯛꯏ꯫ ꯑꯩ ꯏꯊꯟꯗ ꯂꯩꯕꯁꯤꯅꯔꯁꯨ ꯈꯪꯗꯦ, ꯑꯗꯨꯕꯨ ꯑꯩ ꯌꯥꯝꯅ ꯀꯤꯔꯦ, ꯄ꯭ꯔꯤꯇꯤ, ꯕꯦꯕꯤ꯫" ꯕꯦꯕꯤꯅ, "ꯑꯩꯅ ꯅꯉꯣꯟꯗ ꯉꯥꯡꯈꯤꯕ ꯃꯌꯥꯝꯗꯣ ꯅꯪ ꯑꯃꯨꯛꯇ ꯉꯥꯛꯄꯤꯌꯨ꯫ ꯁ꯭ꯀꯨꯜꯁꯤꯗ ꯄꯨꯟꯅ ꯇꯝꯃꯤꯟꯅꯕ ꯁꯥꯇ꯭ꯔ ꯉꯥꯛꯇꯅꯤ꯫ ꯑꯗꯨꯒꯤꯁꯨ ꯃꯊꯛꯇ ꯑꯩ ꯅꯉꯣꯟꯗ ꯂꯥꯜꯂꯦ ꯍꯥꯏꯖꯔꯤ꯫ ꯅꯪꯅ ꯇꯝꯂꯤꯕ ꯄꯥꯎ ꯑꯁꯤ ꯑꯩꯉꯣꯟꯗꯁꯨ ꯊꯦꯡꯅꯕꯒꯨꯝ ꯇꯧꯔꯤ꯫" ꯊꯥꯖ ꯆꯤꯡꯅꯕꯒꯤ ꯃꯑꯣꯡꯗ, "ꯍꯥꯏꯕꯗꯤ?" ꯕꯦꯕꯤꯅ, "ꯅꯍꯥꯟꯗꯣ ꯄ꯭ꯔꯤꯇꯤꯒ ꯏꯕꯥꯅꯤ ꯕꯥꯜꯀꯣꯅꯤꯗ ꯂꯩꯕꯅꯤ꯫ ꯃꯤ ꯑꯃ ꯑꯩꯉꯣꯟꯗ ꯌꯦꯡꯉꯛꯂꯒ ꯂꯣꯠꯈꯤꯕꯒꯨꯝ ꯇꯧꯏ꯫ ꯑꯩ ꯌꯥꯝꯅ ꯀꯤ꯫ ꯑꯗꯨꯏ ꯅꯨꯃꯤꯠꯇꯣ ꯄ꯭ꯔꯤꯇꯤꯗꯨ ꯎꯍꯧꯗꯦ ꯍꯥꯏ꯫ ꯑꯩꯅ ꯌꯦꯡꯒꯦ ꯆꯪꯕꯗ ꯑꯩꯒꯤ ꯈꯨꯠꯁꯤ ꯐꯥꯈꯤꯕꯩ ꯋꯥꯅꯤ꯫ ꯀꯤꯅ ꯀꯤꯅ ꯌꯦꯡꯂꯨꯕꯗ ꯀꯅꯥꯁꯨ ꯑꯃꯨꯛ ꯂꯩꯔꯝꯗ꯭ꯔꯦ꯫" ꯊꯥꯖꯁꯨ ꯄꯥꯎ ꯃꯈꯥ ꯇꯥꯅ ꯇꯝꯃꯛꯏ꯫ "ꯈꯪꯗꯦ, ꯑꯩꯉꯣꯟꯗꯁꯨ ꯃꯪꯗ ꯅꯨꯄꯤ ꯑꯃ ꯎꯏꯌꯦ꯫ ꯃꯥꯒꯤ ꯃꯁꯛꯇꯨ ꯎꯕꯗ ꯑꯩ ꯀꯩꯅꯣꯝ ꯇꯧꯏ꯫ ꯄꯥꯎꯁꯤ ꯁꯥꯔꯗꯁꯨ ꯇꯝꯕꯅꯤ꯫ ꯑꯩꯕꯨ ꯊꯤꯅ ꯉꯥꯡꯂꯒ ꯆꯩꯕꯤꯔꯛꯏ꯫ ꯑꯗꯨꯕꯨ ꯑꯩꯒꯤ ꯄꯨꯛꯅꯤꯡꯁꯤꯅꯗꯤ ꯌꯥꯕ ꯉꯝꯗꯦ꯫ ꯀꯩꯅꯣꯝꯃꯗꯤ ꯂꯩꯔꯤ ꯃꯐꯝ ꯑꯁꯤꯗ꯫" ꯄ꯭ꯔꯤꯇꯤꯅ, "ꯅꯣꯏ ꯁꯨꯃꯥꯏ ꯍꯥꯏꯅꯔꯒꯀꯣ ꯎꯗꯕ ꯑꯩꯁꯨ ꯄꯪꯀꯤꯗ ꯀꯤꯔꯤ꯫ ꯎꯁ, ꯃꯤꯍꯨꯜ ꯊꯥꯍꯨꯜ ꯁꯨꯗꯦ꯫ ꯑꯩ ꯀꯤꯀꯣ, ꯀꯥꯒ ꯇꯣꯉꯥꯟ ꯇꯣꯉꯥꯟ ꯍꯤꯞꯅꯔꯦ꯫" ꯊꯥꯖꯅ, "ꯑꯗꯨꯅꯤ, ꯑꯩꯈꯣꯏꯒ ꯂꯩꯃꯤꯟꯅꯔꯤꯕꯁꯤꯡ ꯑꯁꯤꯁꯨ ꯂꯣꯏꯅꯃꯛ ꯃꯌꯨꯝꯗ ꯆꯠꯅꯈꯤꯕꯅꯤꯅ ꯏꯊꯟꯗ ꯇꯨꯝꯅꯔꯤ꯫ ꯁꯤꯅꯁꯨ ꯍꯦꯟꯅ ꯀꯤꯍꯜꯂꯤ꯫ ꯄꯨꯟꯅ ꯀꯥ ꯑꯆꯧꯕ ꯑꯃꯗ ꯂꯩꯃꯤꯟꯅꯔꯕꯗꯤ ꯐꯕ꯫" "ꯍꯣꯏꯁꯦ, ꯀꯩꯁꯨ ꯍꯦꯟꯖꯤꯟꯅ ꯈꯜꯂꯨꯔꯒꯅꯨ꯫ ꯑꯩꯈꯣꯏ ꯀꯤꯕꯩ ꯃꯤꯠꯇ ꯖꯥꯠ ꯖꯥꯠ ꯄꯪꯎꯗ ꯎꯕꯁꯨ ꯑꯣꯏꯔꯝꯒꯅꯤꯌꯦ꯫" ꯊꯥꯖ ꯑꯅꯤ ꯑꯗꯨꯒꯤ ꯃꯈꯨꯠ ꯑꯗꯨ ꯄꯥꯏꯔꯒ, "ꯀꯩꯅꯣꯝ ꯍꯥꯏꯌꯨꯔꯥ?" ꯑꯅꯤ ꯑꯗꯨ ꯄꯨꯂꯞꯅ, "ꯍꯥꯏꯌꯣ, ꯀꯩ ꯋꯥꯅꯣ?" ꯊꯥꯖ ꯅꯤꯡꯖꯤꯡ ꯃꯥꯡꯖꯤꯡ ꯇꯧꯔꯒ, "ꯑꯩꯈꯣꯏꯒꯤ ꯀ꯭ꯂꯥꯁꯔꯨꯝ ꯑꯃ ꯁꯣ ꯂꯣꯜꯂꯒ ꯑꯗꯨꯃꯛ ꯂꯩꯔꯤꯕꯁꯤ, ꯑꯁꯤꯗ ꯀꯩꯅꯣꯝꯇ ꯌꯦꯡꯃꯤꯟꯅꯔꯨꯁꯤꯔꯥ?" ꯄ꯭ꯔꯤꯇꯤꯅ ꯀꯟꯊꯣꯛꯄ ꯃꯥꯟꯕꯒꯤ ꯃꯑꯣꯡꯗ, "ꯀꯩꯗꯧꯔꯨꯗꯣꯏꯅꯣ? ꯑꯗꯨꯗ ꯀꯩꯁꯨ ꯂꯩꯔꯝꯂꯣꯏ꯫ ꯀꯩ ꯌꯦꯡꯒꯦ ꯍꯥꯏꯅꯣ?" ꯊꯥꯖꯅ ꯑꯃꯨꯛ ꯊꯨꯅ, "ꯆꯠꯇ ꯆꯠꯃꯤꯟꯅꯔꯨꯁꯦꯕ, ꯀꯩꯁꯨ ꯌꯦꯡꯗꯧ ꯅꯠꯇꯦ꯫" "ꯍꯣꯏ, ꯂꯥꯛꯑꯣ ꯑꯗꯨꯗꯤ꯫ ꯑꯩꯈꯣꯏꯁꯨ ꯀꯨꯏꯅ ꯂꯩꯕ ꯌꯥꯔꯣꯏꯌꯦ꯫ ꯔꯨꯝ ꯔꯨꯝꯗ ꯆꯪꯅꯔꯣ ꯍꯥꯏꯗꯅ ꯁꯥꯔꯅ ꯍꯥꯏꯔꯛꯂꯒꯅꯤ꯫" "ꯍꯣꯏ, ꯆꯠꯂꯁꯤ ꯂꯥꯛꯑꯣ꯫" ꯑꯍꯨꯝ ꯑꯗꯨ ꯑꯀꯤ ꯑꯈꯪ ꯂꯩꯇꯕ ꯃꯈꯩ ꯁꯣ ꯂꯣꯟꯗꯨꯅ ꯊꯝꯕ ꯔꯨꯝ ꯑꯗꯨ ꯇꯝꯅ ꯂꯥꯛꯃꯤꯟꯅꯔꯤ꯫ ꯄ꯭ꯔꯤꯇꯤꯅ ꯃꯈꯨꯠꯁꯤꯡ ꯑꯗꯨ ꯐꯥꯔꯒ, "ꯉꯥꯏꯈꯣ ꯍꯥꯏꯕꯅꯤ, ꯅꯕꯥꯅꯤꯕꯨ ꯑꯃꯨꯛꯇ꯫" ꯕꯦꯕꯤꯅ, "ꯀꯩꯗꯧꯔꯒꯦ ꯑꯃꯨꯛ?" ꯄ꯭ꯔꯤꯇꯤ ꯃꯃꯤꯠ ꯑꯗꯨ ꯑꯅꯤ ꯑꯗꯨꯗ ꯌꯦꯡꯅ ꯌꯦꯡꯅ, "ꯉꯁꯥꯏ ꯋꯥꯏꯗꯣ ꯀꯤꯔꯝꯗꯕꯅꯤ, ꯍꯧꯖꯤꯛ ꯑꯃꯨꯛ ꯌꯥꯝꯅ ꯀꯤꯍꯜꯂꯛꯏ꯫ ꯀꯩꯅꯣ ꯅꯈꯣꯏ ꯑꯅꯤꯅ ꯌꯦꯡꯗꯣꯏꯁꯦ?" ꯊꯥꯖꯅ, "ꯂꯥꯛꯇ ꯂꯥꯛꯑꯣ, ꯅꯪ ꯀꯤꯔꯕꯁꯨ ꯂꯥꯞꯅ ꯂꯩꯔꯝꯃꯣꯕ, ꯑꯩ ꯁꯨꯝ ꯌꯦꯡꯒꯦ꯫ ꯍꯧꯖꯤꯛ ꯅꯨꯡꯗꯥꯡꯁꯨ ꯅꯠꯇꯕꯁꯤꯕꯨ ꯀꯩꯗ ꯀꯤꯗꯣꯏꯅꯣ?" ꯊꯧꯅꯥ ꯑꯃ ꯍꯥꯞꯆꯤꯜꯂꯛꯏ ꯊꯥꯖꯅ꯫ ꯄ꯭ꯔꯤꯇꯤꯒ ꯕꯦꯕꯤꯒꯁꯨ ꯀꯤꯔꯕꯁꯨ ꯀꯤꯅ ꯊꯧꯅꯥ ꯑꯃꯗꯤ ꯂꯥꯛꯂꯤ꯫ ꯑꯗꯨꯒꯤꯁꯨ ꯃꯊꯛꯇ ꯍꯧꯖꯤꯛ ꯅꯨꯡꯊꯤꯜꯅꯤ, ꯅꯨꯃꯤꯗꯥꯡ ꯅꯠꯇꯦ ꯍꯥꯏꯕꯒꯤ ꯋꯥꯈꯜꯗ ꯃꯁꯥꯗꯨ ꯇꯌꯥꯡ ꯇꯌꯥꯡ ꯂꯥꯛꯃꯤꯟꯅꯔꯤ꯫ ꯑꯁꯨꯝꯅ ꯀꯥꯗꯨ ꯌꯧꯔꯛꯄꯒ ꯊꯥꯖꯅ, "ꯕꯦꯕꯤ, ꯅꯪꯁꯨ ꯀꯤꯕ꯭ꯔꯥ?" ꯕꯦꯕꯤꯁꯨ ꯊꯨꯅ ꯈꯨꯝꯃꯛꯏ, "ꯑꯩ ꯀꯤꯗꯦꯗ, ꯅꯨꯡꯗꯥꯡ ꯑꯣꯏꯔꯕꯗꯤ ꯀꯤꯒꯗꯕ꯫" ꯊꯥꯖꯅ, "ꯂꯥꯛꯑꯣ ꯑꯗꯨꯗꯤ ꯊꯣꯡ ꯑꯍꯣꯕ ꯄꯔꯦꯡ ꯑꯁꯤꯗ ꯑꯩꯈꯣꯏ ꯑꯅꯤ ꯌꯦꯡꯃꯤꯟꯅꯁꯦꯕ꯫ ꯀꯩ ꯂꯩꯒꯦ ꯍꯥꯏꯕꯗꯣ ꯅꯪ ꯀꯨꯞꯅ ꯑꯃꯨꯛꯇ ꯌꯦꯡꯕꯤꯔꯛꯑꯣ, ꯑꯩꯁꯨ ꯌꯦꯡꯉꯛꯀꯦ꯫" ꯑꯅꯤ ꯑꯗꯨ ꯍꯣꯏ ꯍꯥꯏꯅ ꯊꯣꯡ ꯑꯗꯨꯗ ꯌꯦꯡꯅꯕꯒꯤꯗꯃꯛ ꯁꯦꯝ ꯁꯥꯈ꯭ꯔꯤ꯫ ꯊꯣꯡꯗꯨꯒꯤ ꯑꯍꯣꯕ ꯄꯔꯦꯡ ꯑꯗꯨꯗ ꯃꯨꯟꯅ ꯌꯦꯡꯗꯨꯅ ꯂꯩ ꯑꯅꯤꯃꯛ ꯑꯗꯨ꯫ ꯄ꯭ꯔꯤꯇꯤꯅ ꯅꯥꯀꯟꯗ ꯃꯤ ꯂꯥꯛꯄ꯭ꯔꯥ ꯍꯥꯏꯗꯅ ꯀꯣꯏꯌꯦꯡ ꯌꯦꯡꯉꯒ ꯂꯩ꯫ ꯊꯥꯖꯗꯤ ꯄꯨꯡꯉꯛ ꯉꯛꯈ꯭ꯔꯦ, ꯋꯥꯈꯜꯗ ꯈꯜꯂꯤ, "ꯑꯩꯅ ꯃꯪꯗ ꯎꯈꯤꯕ ꯑꯌꯦꯛꯄ ꯂꯥꯏꯁꯤꯡ ꯑꯗꯨꯗꯤ ꯂꯣꯏꯅꯃꯛ ꯊꯦꯠꯂꯒ ꯂꯩ ꯑꯁꯤꯗꯤ꯫ ꯑꯇꯩ ꯀꯩ ꯀꯩ ꯎꯒꯦ ꯌꯦꯡꯒꯦ꯫" ꯑꯃꯨꯛꯁꯨ ꯃꯃꯤꯠ ꯑꯗꯨ ꯀꯣꯏꯑꯣꯠ ꯑꯣꯠꯇꯨꯅ ꯀꯔꯤ ꯀꯔꯤ ꯂꯩ ꯍꯥꯏꯗꯅ ꯌꯦꯡꯕ ꯍꯧꯔꯛꯏ꯫ ꯕꯦꯕꯤꯅ ꯑꯃꯨꯛ, "ꯊꯥꯖ, ꯑꯩꯗꯤ ꯑꯌꯦꯛꯄ ꯂꯥꯏ ꯈꯔ ꯑꯃꯗꯤ ꯎꯔꯤ꯫ ꯃꯌꯦꯛꯀ ꯁꯦꯡꯗꯦ꯫ ꯃꯅꯨꯡꯁꯤ ꯏꯃꯝ ꯃꯝꯃꯦꯕꯣ꯫ ꯕꯦꯟꯆ ꯗꯦꯁꯛ ꯑꯃꯗꯤ ꯑꯌꯦꯛꯄ ꯂꯥꯏ ꯈꯔ ꯑꯃꯗꯤ ꯂꯩꯀꯣ꯫" ꯑꯃꯨꯛ ꯇꯨꯃꯤꯟꯅ ꯑꯃꯨꯛ ꯂꯩꯈ꯭ꯔꯒ, "ꯂꯥꯏꯔꯤꯛ ꯈꯔꯁꯨ ꯎꯕ ꯃꯥꯜꯂꯤ꯫ ꯅꯪꯗꯤ ꯎꯕ꯭ꯔꯥ?" ꯊꯥꯖꯅ, "ꯍꯣꯏ, ꯎꯏꯌꯦ꯫ ꯑꯃꯟꯕ ꯁꯦꯒꯥꯏꯕ ꯂꯥꯏꯔꯤꯛ ꯈꯔ ꯎꯏ꯫ ꯃꯃꯟꯕꯒꯤ ꯃꯌꯦꯛ ꯌꯥꯝꯅ ꯁꯦꯡꯗꯦ꯫" ꯑꯅꯤ ꯑꯗꯨ ꯌꯦꯡꯕ ꯂꯦꯞꯇꯦ꯫ ꯊꯥꯖꯅ ꯃꯃꯤꯠ ꯑꯗꯨ ꯀꯣꯏꯌꯦꯡ ꯌꯦꯡꯂꯛꯄ ꯍꯧꯔꯛꯂꯕ ꯀꯥꯟꯗ ꯔꯨꯝ ꯑꯗꯨꯒꯤ ꯀꯥꯆꯤꯜ ꯑꯣꯏꯔꯞꯅ ꯎꯔꯤ꯫ ꯊꯥꯖ ꯃꯔꯩ ꯇꯠ ꯇꯠ ꯇꯧꯅ ꯊꯨꯅ, "ꯏꯃꯥ, ꯀꯩꯅꯣ ꯁꯤꯗꯤ? ꯅꯨꯄꯤ ꯑꯃ ꯂꯩꯌꯦ꯫ ꯕꯦꯕꯤ, ꯅꯨꯄꯤ, ꯅꯨꯄꯤ ꯑꯃ, ꯅꯨꯄꯤ ꯑꯃ ꯍꯧꯒꯠꯂꯛꯏ꯫ ꯇꯨ, ꯌꯦꯡꯉꯨ ꯇꯨ꯫"